Thaina mamangaida phi tuba nupa ama leirami. Mahak asi hotnaba yamna kalli. Loksingsu yamna leiba mini. Adubu nungai yaifaba wata padaba haiba adudi oiramde. Hotnariba matik sel chatpa heli. Yumgi awat apa mensinbada konaba ngamnamde. Nongmadi ayuk ama potpham amada changduna tan chage haiduna hairami. Potpham phamlibi mi aduna tan ama puthokduna pire. Nupa asina tan adubu chage haina tawbada haying mayam ama paisilagduna mana chagadaba tan aduda tongle. Mana haying sing adubu makhutna hai humdoktuna tanthokle adubu amuk hekta paisilai. Haying sing aduna tan aduda tongi. Nupa si saurukle. Masigi haying sing asidi halageda khoido asuk sawanba. Tan chabaga lairi. Asi hairaduna haying sing adu tan aduda phajana tonghalami. Aduga khubak aniduna phak launa thabada haying kharadi sire. Mana asiba haying sing adu kaya suge haiduna masing thibada haying taret siramle. Madudagi mangonda wakhal ama lakle. Aigi khutna amuk thabada taret hatpa ngamba. Aduga aina karidobagi wana hingadoribano. Masidi kanade. Ai langphaida hekta chatlage. Asumna magi wakhalda chap yungna lepkhre. Madudagidi mana khawjaw ama langphai chatpada punaba ture. Aduga khawjaw aduda amukta taret hatpa haina mayek chawna thajilli. Aduga numit aphaba ama yenglaga mahak langphaida thoraklami. Nupaduna amukta taret hatpa thaba khawjaw adu yanduna langphaida asum lakpada lambida haira masakti yamna phajagadaba manba yamna panba thengnarami. Maduda nupa asina ngahak phamduna sare. Haising asisu yamna hauba oiramkhi. Mahi hom lauradana mahakna amunba hai khara magi khaw aduda hapchille. Aduga chatpa haurai. Asum lakpada lambida uchek macha ama matuga isuk sukthakhay usa amada tongduna leibadu thengnai. Lambida chak lamlabasu lauraga chaba yagani khanduna uchek adubu mana phaduna khaw aduda hapchille. Nupa asi asum makha tana lakle. Asum lakpada mapham khangdaba yamna phajakraba lam amada thunglare. Midi leiba amatta ude. Nupa asina yenglurge haiduna makhong gam thangduna lamdam adubu koyengduna lai. Mahakna lakliba lamdam asi hingchaba leiba mi kana amatana changba ngamnadraba lamdam ama oirami. Nupasina lakpasi mafam masida leiba hingchaba amana lapna urami. Hingchaba aduna khalli. Hais ada lakliba si namu taibang natrane. Manida. Ngasidi taibang mi jaw haiba tare. Masi nanthokhankiba yade. Asi khalladuna yamna harauna hingchaba aduna nupa adubu manakta naksilakpa mafam aduda ngairaga lumduna leire. Nupa asi asum hingchabagi maikairomda naksilakle. Maduda nupa adugi khawjaw aduda thariba mayek adu hingchaba aduna parure. Amukta taret hatpa wahai asi maduda hingchaba aduna khalle. Hais nupa asidi yamna matik magun leiba miyoy ama mali. Adu oirabadi magun igun khangdoknaba taredana. He nupa ngaikho kanano aibu khamlibadi. Hingchaba aduna amuk hairaklammi. Ai lamdam masibu paliba hingchabani. Nang amukta taret hatpa ngammi haibasi asengbara sengna hayu. Achumbani ai amukta taret laina hatpa ngamba miyoyne. Phare adudi nanga aiga kanana kalli yengnarasi. Aina kanba tarabadi nang aina chagani. Oh yai phare yengnarasi. Aisu maduni pamniba. Phare masida tariba nung sing asidagi apamba nung ama khallaga khutna chapkhairaga mahi thoonba tanasi. Yabra hayu
Nupa aduna nokladuna khumlaki. Yai yai. Toksi. Ado, nang hana tawjongne. Kayam kange haibado ay yengeba. Madudagi hingchaba asina masaga chanaba nung ama tap langno khungatuna paire. Aduga makhut aniduna nung adubu krek launa chapkhaiduna sumba matamda ising tap tarakhi. Hingchaba aduna hairaki. Uredana nangi muk kayam kange haibado yengba taredana. Nupa aduna noktuna khumlaki. Nang kharadi kanjaredana. Asumna haiduna mana ngasai magi khawda hapsin khiba masak thiba amunba hai adu tuminna leibak makhada thadakhi. Aduga nupa asina hairaki. He hingchaba nangdi nakhut ani changlaga yamna wana chapkhaiduna ising marik ani khak tahanba. Yengu aidine khutna amatana chapkhaibigi yong. Asi haiduna amunba hai adubu mana khungatuna hingchabaduda yengu haiduna chapkhaiba aduda amunba hai adudagi mahi joro tarakhi. Maduda hingchaba adu pungak ngaklami aduga kisu kiraklami. Nupa aduna hairaki. Urabra hingchaba aduna amuk khumlaki. Masi madi nangna hele he. Yare atopa ama muk yengnarasi. Fare. Ya yengnasi kasu kaide. Adudi masida lairiba nung singasidagi apamba amamam painaraga atiyada langkhatnasi aduga kuina leiraga tarakpa tanasi. Hoine yaine tausine adudi nang hana langkhatlune. Hingchaba aduna nung ama paikhatli aduga wangna langkhatpada nung adu pakna tarakte. Ngaihak leiraga leimaida pup launa taraki. Hingchaba aduna hairaki. Uredana nang amuk langkhatlu. Nupa aduna hingchaba nang kharadi kanjaredana. Ai langkhatke ko tu yengu ko. Asi haiduna ngasai mana purakpa uchek machadu tuminna lauthokduna mathakta langkhatkhi. Hai ya mana langkhatlibadu uchek nina paiduna adumak chatkre. Somdana hingchabaga nupa adugana nung tarakpra haiduna ngaihak ngaiduna lei. Nupa aduna hairaki. Hingchaba nung ado kaisu taraklaroi yaukrabani. Adudi nanga aiga kanba yengnabasidi nangondagi aina hena kali haibasi nang yaninglabro. Yajare nangna aingondagi hena kanba hele. Adudi ngasi ahingsi ai nangi laifamda laige. Nang yagadra? Yagani laibiyo. Hingchaba asidi kibana loire. Adudi phare horene mai tiknanaba tu masida horiba uzawse amukta thudeu nang kayam kange haibado yengene. Hoi asi hairaga ujaw adubu irai laina phuktoklei. Aduga nupa aduna hingchaba aduda hairaklami. Aina nangondagi hena kanbanina tu maton thangba achowa somse ai paige. Nang wani aduna nangna aingondagi hena sonbanina tu apikpa makhong asida oina payo. Asi haiduna ujaw adu hingchaba aduda thanghalli. Aduga usada mana nungaina tongduna hingchabagi mayum tana lakle. Hingchabagi mayum yauraklabada nupa aduna usadagi phan launa chongthaduna wana purakpa saduna u adu thammi. Makhutka hai humduna tawi. Hingchabagi mayum aduda atopa hingchaba ani masu lairami. Hingchaba aniduna saji sangai ngawduna yaiduna charami. Maduda nupa aduna prap chanchinduna tap lauduna sai. Hingchaba anidu punganga lakminariba hingchaba aduna ingit tawduna yamna kanbani haiduna takpadagidi hingchaba anidusu kibana loire. Asum tawduna nupa aduna chaba yaba charaba matungda pukasa pik hek thalli. Pele kadaino aigi tumfamdi ai yamna tumningle. Asi haina hanglabada hingchabagi tumfam achauba phamung aduda tumlo haibadagi nupa adu tumba changkhi. Nupa aduna wanglaba achauba phamung adu kaba tanmanbadagi phamung makha kangkha makhada oina changduna tumle. Somdana hingchaba ahum adu wa tanarami.
ꯅꯨꯄꯥ ꯑꯁꯤ ꯇꯨꯝꯂꯤꯉꯩꯗ ꯍꯥꯠꯂꯁꯤ ꯑꯗꯨ ꯅꯠꯇ꯭ꯔꯕꯗꯤ ꯃꯥꯅ ꯑꯩꯈꯣꯏ ꯑꯍꯨꯝꯕꯨ ꯁꯣꯏꯗꯅ ꯍꯥꯠꯈꯤꯕ ꯇꯥꯔꯦ ꯑꯁꯤ ꯍꯥꯏꯗꯨꯅ ꯈꯟꯅꯔꯝꯃꯤ ꯍꯤꯡꯆꯥꯕ ꯑꯍꯨꯝ ꯑꯗꯨ ꯅꯨꯄꯥ ꯑꯗꯨꯅ ꯇꯨꯝꯂꯝꯂꯅꯤ ꯍꯥꯏꯕ ꯇꯟꯖꯥ ꯑꯗꯨꯗ ꯎꯇꯨꯞ ꯑꯆꯧꯕ ꯑꯃꯃꯝ ꯄꯥꯏꯗꯨꯅ ꯅꯨꯄꯥ ꯑꯗꯨꯅ ꯇꯨꯝꯂꯤꯕ ꯐꯃꯨꯡ ꯑꯗꯨꯗ ꯎꯇꯨꯞ ꯑꯍꯨꯝ ꯑꯗꯨꯅ ꯀꯟꯊꯠꯂꯤ ꯐꯃꯨꯡ ꯑꯗꯨ ꯄꯨꯝꯇꯦꯛ ꯇꯦꯛꯂꯤ ꯅꯨꯄꯥ ꯑꯗꯨꯗꯤ ꯀꯥꯆꯤꯟ ꯑꯃꯗ ꯇꯥꯁꯤꯜꯂꯒ ꯇꯨꯝꯕꯅꯤꯅ ꯀꯔꯤꯁꯨ ꯁꯣꯛꯍꯧꯗ꯭ꯔꯦ ꯍꯤꯡꯆꯥꯕ ꯑꯍꯨꯝ ꯑꯗꯨ ꯅꯨꯄꯥ ꯑꯗꯨꯅ ꯁꯤꯔꯝꯂꯒꯅꯤ ꯍꯥꯏꯅ ꯈꯟꯗꯨꯅ ꯌꯥꯝꯅ ꯍꯔꯥꯎꯅ ꯊꯣꯛꯈꯤ ꯅꯣꯡꯉꯥꯜꯂꯕꯗ ꯍꯤꯡꯆꯥꯕ ꯑꯍꯨꯝ ꯑꯗꯨ ꯅꯣꯛꯈꯦꯗꯨꯅ ꯁꯖꯤ ꯁꯉꯥꯏ ꯆꯥꯗꯨꯅ ꯂꯩꯔꯤꯕ ꯃꯇꯝ ꯑꯗꯨꯃꯛꯇꯗ ꯅꯨꯄꯥ ꯑꯗꯨ ꯍꯀꯥꯝ ꯋꯥ ꯋꯥ ꯆꯜꯂꯒ ꯇꯤꯡꯂꯤ ꯌꯥꯡꯂꯤꯗꯨꯅ ꯍꯥꯏꯔꯛꯏ ꯉꯔꯥꯡ ꯑꯩꯉꯣꯟꯗ ꯎꯇꯨꯞꯅ ꯊꯣꯡꯂꯝꯂꯤꯕꯗꯨ ꯀꯅꯥ ꯀꯅꯥꯅꯣ ꯑꯁꯤ ꯍꯥꯏꯗꯨꯅ ꯈꯪꯍꯧꯗꯅ ꯍꯪꯂꯛꯄ ꯑꯗꯨ ꯇꯥꯕꯗ ꯍꯤꯡꯆꯥꯕ ꯑꯍꯨꯝ ꯑꯗꯨ ꯃꯈꯣꯏ ꯃꯁꯦꯟ ꯇꯤꯡꯉꯛ ꯇꯤꯡꯉꯛ ꯌꯦꯡꯅꯔꯝꯃꯤ ꯃꯗꯨꯗꯒꯤ ꯃꯈꯣꯏ ꯑꯍꯨꯝ ꯑꯗꯨ ꯀꯤꯃꯜꯂꯛꯄꯗꯒꯤ ꯍꯧ ꯊꯥꯗꯨꯅ ꯆꯦꯟꯅꯈꯤꯔꯝꯃꯤ ꯃꯗꯨꯗꯒꯤꯗꯤ ꯅꯨꯄꯥ ꯑꯗꯨꯅ ꯁꯖꯤ ꯁꯉꯥꯏꯁꯤꯡ ꯑꯗꯨꯕꯨ ꯆꯥꯕ ꯌꯥꯕ ꯆꯥꯔꯒ ꯃꯍꯥꯛ ꯃꯈꯥ ꯇꯥꯅ ꯑꯃꯨꯛ ꯂꯪꯐꯩ ꯆꯠꯈꯤ ꯑꯁꯨꯝ ꯂꯥꯛꯄꯗ ꯅꯤꯡꯊꯧ ꯄꯥꯟꯕ ꯂꯝꯗꯝ ꯑꯃꯗ ꯑꯃꯨꯛ ꯊꯨꯡꯂꯔꯦ ꯅꯨꯄꯥ ꯑꯁꯤꯅ ꯂꯝꯗꯝ ꯑꯁꯤꯗ ꯑꯁꯨꯝ ꯂꯥꯛꯄ ꯃꯇꯝꯗ ꯂꯝꯗꯝ ꯑꯗꯨꯗ ꯂꯩꯔꯤꯕ ꯃꯤꯌꯥꯝꯅ ꯅꯤꯡꯊꯧꯗ ꯇꯝꯂꯨꯔꯦ ꯏꯅꯤꯡꯊꯧ ꯁꯨꯝꯗꯧꯕꯅꯤ ꯏꯅꯤꯡꯊꯧꯒꯤ ꯂꯩꯕꯥꯛ ꯑꯁꯤꯗ ꯃꯁꯛ ꯃꯇꯧ ꯈꯪꯗꯕ ꯌꯥꯝꯅ ꯑꯀꯟꯕ ꯃꯥꯟꯕ नुपा अमखक लाई महाकी खाउदा अमुक्ता तरेत हाटपा हाइनसु थाई लम अदुगी निंगथौ अदुना हाइरक्लमी करी हाइबा अदुदी हाइरिबा नुपा अदो अइगी इनाक्ता हौजिमा पुरउ असी हाइना याथंग पीरबदा निंगथौ मनाइसिंग अदुना नुपा अदुगी मनाक्ता लाक्लगा असुमना हाइरक्लमी हे अकनबा नुपा नहाकपु इनिंगथौना लाक्तबा यादे हाइना सना याथंग ताउथरक्ली हौजिमक कोनुंगदा चत्सी नुपा अदुसु होय हाइदुना यारे निंगथौगी कोनुंग यौरबदा नुपा अदुना हंगचरक्लमी इनिंगथौ आई अमुक्ता चंगजरके इनिंगथौना ननाय अइबु कौबिबबु करी लैबगे निंगथौना हंगलक्लमी नंग अमुक्ता तरेत हाटपा ngami हाइबसी चुमलब्रा नुपा अदुना हाइरक्लमी अचुम्बनी इनिंगथौ ननाय अई करी तौजौ हाइबगे निंगथौ अदुना फरे अदुदी अइना पालिबा लैबाक असिदा हिंचाबा अनि लै हिंचाबा मखोय अनिगिदमक्ता चाननबा मी अममम चाकथाक तमदुना लाक्ली पुमनमक्सी कोकननबा नंग हिंचाबा अनि असि हाटपा ngamgadra करीगुम्बा हिंचाबा अनि असिबो नहाकना हाटपा ngamलबदी निंगथौ अइगी इचानुपी राजकुमारी असे नवोंद थाजगनी सना लुपा लनथुम लोइना पीगनी नुपा अदुना ngamgani इनिंगथौ पेपेट लाउबा हिंचाबा अनि खक हाटपबु हौजिमक हेक्ता हाचौ हाइब्रा नुपा अदुगी वादु ताबदा निंगथौ अदु यामना हराउरमी अदुदी फरे ngasi अहिंग सिमदी नंग फजन पोथाजरो असुमना नुमितुमदी मनाय मसेलगा तौदना सेबारी मयामना अंगुरगा इंदना यामना नुंगाइना अहिंग अदुमा पोथारे नोंगालबदा नुपा असि हिंचाबा हाटपा चटननबा सेम साबा हौरे लानमीना सेटकदबा मफी मरोलसिंग सेचिनबा लोइरे निंगथौना हाइरक्लमी अकनबा नुपा नंगना हिंचाबा हाटपा चटपदा खोंबु ओइनबा लानमी कयादी पामी हेक्ता हायु इनिंगथौ हिंचाबा पेपेट लाउबा अनि खक हाटपदबु करीगी लानमी लानमीगे पुदना करी बुकाना गदौरिबनो अदुगी सरो आई इतोमता ओइना चटलगा हालुरगे इनिंगथौ मफम अदुता ताकपियो यादे यादे नथनता चटखिबा यादे लंबी ताकननबा नंगी दोलाई थांगनबा लानमी खरा पुखिदबा यादे अदुगा खुचु खुलाई खरसु पुखो फगनी इनिंगथौ असी हाइरगा निंगथौ मनाय खरग लोइनना हिंचाबा हाटपा थोरकले तंजा असिदा निंगथौगी मचानुपी राजकुमारी अदुना महाकी मपुरोइबा ओइगदौरिबा अकनबा नुपा अदुबु माय पाक्लउ हाइदुना वा ngangbadi yadabanina इंगित तौरक्लमी नुपा अदु यामना हराउजरमी मोमोन मोमोन नोक्तुना हिंचाबा अनिदुबु हाटनबा थोरकले
dolai tongduna hingchaba anidugi maramda ningthau manaisinga loinana wari sa saduna lai nupa aduna hairak-lami kayam watlibagine hingchabagi leifam haibadubo aidi hatningbana khudka se mareng chatle saita oiba yaugadore akanba ibungo miku phararoi tu ada uriba songlaba umang asigi mongsong asidani hingchaba aniduna leiribase o adudi khara thuna chalo asum lakpana hingchabana leiba mafam adu naksilakle nupa aduna hairak-lami ngaikho ningthau manaisa nakhoine mafam aswaida leiho hingchaba anidu ubada nakhoi loina kirani adudi ai ithanta oina changlaga hatlurage ko aina thorakpa ngaiduna leramo phagani akanba asi haiduna ningthau manaising adu mafam aduda ngaiduna leihore nupa adu dolaidagi kumtharaklaga mathanta changlaki changna lambida taba nung khara khunjillaga magi khaw aduda hapchilli hingchaba anidu kadaide leibage haiduna nupa aduna asum koina leiduna yenglakpa matamda hingchaba anidu ujau urel amagi makhongda yamna nungaina tumduna leirambadu urami nupa aduna tuminna ujau aduda kakhatkre aduga ngaihak leiraga mana magi khawda hablakhiba nungsing adudagi ama lauthoklaga hingchaba amagi mathakta thomi hingchaba adu phuklauna haugatlaga atopa hingchaba amaduda hairak-lami he hingchaba karino nangna irenjana tungide leitadana aigi kokta tharak-libadi hingchaba amaduna amuk khumlai karino hairibasibo aidi ngasaidagi tumduna leiri ai karisu thadeko hingchaba anidu haifet saungaramlaga amuk tumthakre hingchaba anidu amuk tumthakiba aduda nupa aduna nung amamuk lauthoklaga hingchaba atopa amaduda amuk thomi atopa hingchaba amadu phuklauna haugatlaga hairak-lami he hingchaba karigino nangna aigi kokta tharak-libadi atopa hingchaba amaduna amuk khumlak-lami aina nangonda kadaida thakre aidi tumlaga leirisidi hingchaba anidu khara ngangnaramlaga yamna sauna amuk tumthanakhre hingchaba aduna tumthakhiba aduda nupa aduna nung ani lauthoklaga hingchaba anidugi makokta chap chana nung amamam thomjillami madudagidi hingchaba anidu phuk haugatnarakle aduga wa kari sungangnadabida hekta phudatnaba haurakle mafamduda leiramba potchai wa kaya phuk-tuna thomnaba haurakle umang manung adu hingchaba aniduna phunabagi makholna amuktabu loire somdana ningthau manaising adu kibana loire pathoksing kari matongna toribaside makholse noibu tadro hoine patho is aikhoibu chelhobana pharadra ngaikho ngasai akanba nupa aduna mabu ngairamu hairamlibadudi amuk ngairamdana lona cheli haiduna aikhoibu nupa aduna iningthauda wakatkhramadi aikhoi iningthaugi akanba chairak phangloidro hoine patho adusu chumi aduna aikhoi mafam aswaida hekta lotlaga ngairasi umang adugi saruk kharadi uwa pungtum tumlammi hingchaba anidu phunaba aduda waraduna padrak taaduna tumthakre matam aduda nupa aduna ujau urel adudagi tapna kumtharakle aduga ningthauna pirakpa thang adu satoklaga hingchaba anidugi mangak adu kakthattuna hatoklami madudagidi nupa adu yamna phallaga thoraklami nupa aduna phallaga thorakpa adu ubada ningthau manaising adu punga ngakre nupa aduna asumna hairak-lami ningthau manaisa hojik aiga hingchaba aniduga khanabagi makhol adu tahaubra ningthaugi manaising aduna khumlak-lami tajahowi akanba nupa umang manungda hauba uwa amatabu leiramlaroi uwa sing adu phukpa thudekpagi makhol yamna takre nupa aduna amu hairak-i hingchaba anidusu haifeti kali he
ꯑꯗꯨꯕꯨ ꯑꯩꯁꯨ ꯃꯁꯤꯗꯤ ꯍꯥꯏꯗꯨꯅꯅꯦ ꯂꯩꯔꯝꯕ ꯎ ꯋꯥ ꯐꯨꯛꯂꯒ ꯀꯟꯊꯕ ꯍꯧꯔꯕꯅꯤ ꯆꯠꯂꯣ ꯍꯤꯡꯆꯥꯕ ꯑꯅꯤꯗꯣ ꯁꯤꯍꯧꯔꯕꯅꯤ ꯃꯀꯣꯛ ꯑꯅꯤ ꯀꯛꯊꯠꯂꯒ ꯊꯅꯝꯂꯕꯅꯤ ꯂꯧꯊꯣꯛꯂꯨꯔꯣ ꯑꯁꯨꯝ ꯇꯧꯅ ꯅꯤꯡꯊꯧ ꯃꯅꯥꯏꯁꯤꯡ ꯑꯗꯨꯅ ꯍꯤꯡꯆꯥꯕ ꯑꯅꯤꯗꯨꯒꯤ ꯑꯀꯛꯄ ꯃꯀꯣꯛꯁꯤꯡ ꯑꯗꯨꯕꯨ ꯄꯨꯔꯗꯨꯅ ꯀꯣꯅꯨꯡ ꯇꯝꯅ ꯍꯜꯂꯛꯂꯦ ꯅꯤꯡꯊꯧꯒꯤ ꯀꯣꯅꯨꯡ ꯌꯧꯔꯦ ꯅꯤꯡꯊꯧ ꯃꯅꯥꯏꯁꯤꯡ ꯑꯗꯨꯅ ꯊꯣꯛꯈꯤꯕ ꯊꯧꯗꯣꯛ ꯄꯨꯝꯕ ꯄꯥꯎ ꯇꯝꯂꯦ ꯃꯗꯨꯗꯒꯤꯗꯤ ꯅꯤꯡꯊꯧꯗꯨꯅ ꯍꯤꯡꯆꯥꯕ ꯑꯅꯤꯗꯨ ꯍꯥꯠꯂꯦ ꯇꯥꯕꯗꯒꯤ ꯄꯦꯜꯂꯗꯨꯅ ꯅꯨꯄꯥ ꯑꯗꯨꯗ ꯃꯆꯥꯅꯨꯄꯤ ꯃꯁꯛ ꯃꯇꯧ ꯐꯖꯈ꯭ꯔꯕꯤ ꯔꯥꯖꯀꯨꯃꯥꯔꯤ ꯑꯗꯨꯕꯨ ꯑꯋꯣꯟ ꯑꯋꯨꯟ ꯆꯥꯎꯅ ꯇꯝꯗꯨꯅ ꯊꯥꯖꯔꯝꯃꯤ ꯑꯁꯨꯝꯅ ꯂꯥꯏꯔꯔꯕ ꯐꯤ ꯇꯨꯗꯨꯅ ꯋꯥꯅ ꯅꯪꯅ ꯍꯧꯔꯛꯈꯤꯕ ꯅꯨꯄꯥ ꯑꯗꯨ ꯃꯍꯥꯛꯀꯤ ꯂꯧꯁꯤꯡꯅ ꯑꯃꯗꯤ ꯅꯤꯡꯍꯟꯅꯕ ꯂꯩꯇꯅ ꯍꯣꯠꯅꯖꯕ ꯑꯗꯨꯅ ꯋꯥꯠꯇ ꯄꯥꯗꯅ ꯔꯥꯖꯀꯨꯃꯥꯔꯤ ꯑꯗꯨꯒ ꯅꯨꯡꯉꯥꯏ ꯌꯥꯏꯐꯅ ꯄꯥꯟꯈꯤꯔꯝꯃꯤ ꯊꯥꯏꯅ ꯃꯃꯥꯡꯉꯩꯗ ꯂꯩꯕꯥꯛ ꯑꯃꯗ ꯀꯟꯕꯗ ꯃꯄꯥ ꯂꯩꯇ꯭ꯔꯕ ꯅꯨꯄꯥ ꯑꯃ ꯂꯩꯔꯝꯃꯤ ꯅꯣꯡꯃ ꯃꯤꯔꯣꯜꯂꯤꯕꯤ ꯃꯥꯒꯤ ꯅꯨꯄꯤꯅ ꯃꯉꯣꯟꯗ ꯑꯁꯨꯝꯅ ꯍꯪꯂꯛꯂꯝꯃꯤ ꯑꯩꯅ ꯄꯣꯛꯀꯗꯧꯔꯤꯕ ꯏꯆꯥꯁꯦ ꯅꯨꯄꯥ ꯑꯣꯏꯍꯟꯅꯤꯡꯕ꯭ꯔꯥ ꯅꯠꯇ꯭ꯔꯒꯅ ꯅꯨꯄꯤ ꯑꯣꯏꯍꯟꯅꯤꯡꯕ꯭ꯔꯥ ꯑꯀꯟꯕ ꯅꯨꯄꯥ ꯑꯗꯨꯅ ꯈꯨꯝꯂꯛꯂꯝꯃꯤ ꯑꯩꯒꯤꯗꯤ ꯀꯔꯤꯁꯨ ꯊꯣꯏꯗꯣꯛꯇꯦꯗ ꯅꯨꯄꯥ ꯑꯣꯏꯔꯁꯨ ꯐꯔꯦ ꯅꯨꯄꯤ ꯑꯣꯏꯔꯕꯁꯨ ꯐꯔꯦ ꯀꯔꯤꯒꯨꯝꯕ ꯅꯨꯄꯥ ꯑꯣꯏꯔꯛꯂꯕꯗꯤ ꯑꯩꯍꯥꯛ ꯌꯥꯝꯅ ꯊꯨꯅ ꯁꯤꯒꯅꯤ ꯑꯩꯅ ꯂꯩꯇꯕ ꯃꯇꯝꯗ ꯄꯣꯛꯂꯕꯗꯤ ꯅꯍꯥꯛꯅ ꯃꯥꯕꯨ ꯑꯩꯒꯤ ꯏꯆꯥ ꯑꯁꯦꯡꯕꯅꯤ ꯁꯦꯡꯗꯕꯅꯤ ꯍꯥꯏꯕꯗꯨ ꯈꯪꯅꯅꯕ ꯑꯩꯒꯤ ꯆꯥꯎꯔꯕ ꯒꯗꯥ ꯑꯁꯤ ꯐꯃꯥꯡ ꯑꯁꯤꯗ ꯐꯨꯝꯖꯤꯜꯂꯝꯒꯦ ꯍꯌꯦꯡ ꯃꯥꯅ ꯄꯨꯡꯀꯛ ꯆꯥꯎꯔꯛꯄ ꯃꯇꯝꯗ ꯃꯍꯥꯛꯅ ꯂꯝ ꯀꯣꯏꯔꯨꯒꯦꯒ ꯍꯥꯏꯔꯛꯂꯕꯗꯤ ꯏꯕꯨꯡꯉꯣ ꯅꯄꯥꯅ ꯒꯗꯥ ꯑꯃ ꯂꯣꯠꯂꯝꯕꯅꯤ ꯑꯁꯤ ꯍꯥꯏꯗꯨꯅ ꯒꯗꯥ ꯑꯗꯨꯕꯨ ꯈꯨꯠꯄꯥꯏꯐꯝ ꯑꯗꯨꯇꯪ ꯎꯠꯂꯨ ꯈꯨꯠꯄꯥꯏꯐꯝ ꯑꯗꯨ ꯄꯥꯏꯔꯒ ꯒꯗꯥ ꯑꯗꯨ ꯂꯩꯕꯥꯛꯇꯒꯤ ꯐꯨꯛꯇꯣꯛꯂꯒ ꯃꯔꯦꯡꯕꯥꯟꯗ ꯊꯣꯡꯒꯠꯄ ꯉꯝꯂꯕ ꯃꯍꯥꯛ ꯑꯗꯨ ꯑꯩꯒꯤ ꯑꯁꯦꯡꯕ ꯏꯆꯥꯅꯤ ꯃꯥꯕꯨ ꯂꯝ ꯀꯣꯏꯕ ꯆꯠꯍꯟꯕ ꯌꯥꯔꯦ ꯑꯁꯤ ꯍꯥꯏꯅ ꯍꯥꯏꯔꯝꯂꯒ ꯃꯇꯝ ꯈꯔ ꯂꯩꯔꯕ ꯃꯇꯨꯡꯗ ꯑꯀꯟꯕ ꯅꯨꯄꯥ ꯑꯁꯤ ꯇꯥꯏꯕꯪꯄꯥꯜ ꯊꯥꯗꯣꯛꯇꯨꯅ ꯆꯠꯈꯤꯔꯝꯃꯤ ꯃꯇꯝꯒꯤ ꯃꯇꯨꯡ ꯏꯟꯅ ꯅꯨꯄꯤ ꯑꯁꯤ ꯃꯆꯥꯅꯨꯄꯥ ꯑꯃ ꯐꯪꯖꯔꯝꯃꯤ ꯈꯪꯍꯧꯗꯅ ꯑꯉꯥꯡ ꯄꯣꯛꯂꯛꯄ ꯑꯗꯨꯗ ꯅꯨꯄꯤ ꯑꯁꯤꯅ ꯑꯉꯥꯡꯒꯤ ꯏꯔꯨ ꯃꯥꯏꯊꯖꯅꯕ ꯏꯁꯤꯡ ꯑꯃꯠꯇꯁꯨ ꯁꯣꯛꯍꯧꯗ꯭ꯔꯦ ꯃꯔꯝ ꯑꯗꯨꯅ ꯄꯣꯛꯄꯗ ꯉꯥꯏꯔꯤꯕ ꯃꯆꯥꯅꯨꯄꯥ ꯑꯗꯨ ꯍꯨꯟꯗꯣꯛꯂꯝꯂꯒ ꯄꯨꯈ꯭ꯔꯤꯗ ꯏꯁꯤꯡ ꯁꯣꯛꯄ ꯆꯠꯈꯤꯔꯝꯃꯤ ꯇꯥꯟꯖꯥ ꯑꯁꯤꯗ ꯅꯤꯡꯊꯧꯒꯤ ꯁꯥꯃꯨ ꯉꯥꯎꯔꯦ ꯍꯥꯏꯗꯨꯅ ꯂꯩꯕꯥꯛ ꯄ꯭ꯔꯖꯥ ꯃꯤꯌꯥꯝꯁꯤꯡ ꯀꯥꯡꯈꯣꯡ ꯆꯥꯏꯅ ꯆꯦꯟꯅꯔꯝꯃꯤ ꯑꯉꯥꯎꯕ ꯁꯥꯃꯨ ꯑꯗꯨꯅ ꯌꯨꯝ ꯀꯩ ꯎꯄꯥꯜ ꯋꯥꯄꯥꯜ ꯃꯔꯨ ꯐꯪꯅ ꯃꯥꯡ ꯇꯥꯛꯍꯜꯂꯝꯃꯤ ꯃꯤ ꯁꯥ ꯁꯟ ꯃꯊ꯭ꯋꯥꯏ ꯃꯥꯡꯕꯁꯨ ꯌꯥꯎꯔꯦ ꯑꯗꯨꯕꯨ ꯑꯉꯛꯄꯒꯤ ꯊꯧꯗꯣꯛꯅꯤ ꯁꯥꯃꯨ ꯉꯥꯎꯕꯒꯤ ꯄꯥꯎ ꯑꯁꯤ ꯍꯦꯛ ꯇꯥꯕ ꯃꯇꯝꯗ ꯍꯧꯖꯤꯛꯇ ꯄꯣꯛꯂꯤꯕ ꯑꯉꯥꯡ ꯑꯗꯨꯅ ꯐꯨꯛ ꯍꯧꯒꯠꯂꯒ ꯃꯄꯥꯒꯤ ꯑꯆꯧꯕ ꯈꯨꯗꯩ ꯑꯗꯨ ꯖꯣꯟ ꯖꯣꯟ ꯂꯥꯎꯅ ꯁꯦꯠꯆꯤꯜꯂꯤ ꯑꯗꯨꯒ ꯁꯥꯃꯨꯅ ꯂꯥꯛꯄ ꯂꯝꯕꯦꯜ ꯑꯗꯨꯗ ꯃꯍꯥꯛꯁꯨ ꯄ꯭ꯔꯞ ꯂꯥꯛꯂꯝꯃꯤ ꯁꯥꯃꯨꯕꯨ ꯇꯥꯟꯅꯔꯛꯂꯤꯕ ꯊꯣꯝꯕꯅ ꯄꯣꯛꯄꯗ ꯉꯥꯏꯔꯤꯕ ꯑꯉꯥꯡ ꯑꯗꯨꯅ ꯁꯥꯃꯨꯒꯤ ꯃꯃꯥꯡꯗ ꯆꯪꯁꯤꯜꯂꯛꯄꯗꯨ ꯎꯕꯗ ꯍꯩ ꯀꯅꯥꯒꯤ ꯑꯉꯥꯡꯅꯤꯅꯦ ꯁꯥꯃꯨ ꯑꯁꯤꯅ ꯅꯦꯠꯈꯥꯏꯕꯗ ꯄꯨꯡꯄꯥꯛ ꯄꯥꯛꯂꯒꯅꯤꯅꯦ ꯃꯁꯤꯒꯤ ꯑꯉꯥꯡꯁꯤꯕꯨ ꯁꯤꯕ ꯇꯥꯔꯦꯅꯦ ꯃꯗꯨ ꯇꯥꯕ ꯇꯧꯗꯅ ꯑꯉꯥꯡ ꯑꯗꯨꯅ ꯁꯥꯃꯨꯒꯤ ꯃꯅꯥꯛꯇ ꯄ꯭ꯔꯞ ꯆꯪꯁꯤꯟꯈꯤꯗꯨꯅ ꯁꯥꯃꯨ ꯑꯗꯨꯒꯤ ꯃꯃꯥꯡꯗ ꯆꯞ ꯂꯦꯞꯂꯔꯦ ꯁꯥꯃꯨꯅ ꯑꯉꯥꯡ ꯑꯗꯨꯒꯤ ꯃꯈ꯭ꯋꯥꯡꯗ ꯃꯅꯥꯇꯣꯟꯅ ꯀꯣꯠꯄꯗ ꯄꯣꯛꯄꯗ ꯉꯥꯏꯔꯤꯕ ꯏꯔꯨꯖꯗ꯭ꯔꯤꯕ ꯑꯉꯥꯡꯅꯤꯅ ꯐꯠ ꯍꯦꯛꯇ ꯅꯥꯟꯊꯣꯛꯂꯝꯃꯤ ꯁꯥꯃꯨꯅ ꯑꯉꯥꯡ ꯑꯗꯨꯕꯨ ꯍꯥꯠꯄ ꯉꯝꯗ꯭ꯔꯦ ꯑꯉꯥꯡꯅ ꯁꯥꯃꯨꯒꯤ ꯃꯌꯥ ꯑꯃ ꯁꯠꯂꯒ ꯑꯁꯠꯄ ꯃꯌꯥ ꯑꯗꯨꯅ ꯗꯝ ꯐꯨꯗꯗꯨꯅ ꯁꯥꯃꯨ ꯑꯗꯨꯕꯨ ꯍꯥꯠꯇꯣꯛꯂꯦ ꯁꯥꯃꯨ ꯍꯥꯠꯂꯦ ꯍꯥꯏꯕ ꯄꯥꯎ ꯑꯁꯤ ꯅꯤꯡꯊꯧꯒꯤ ꯃꯅꯥꯀꯣꯡ ꯌꯧꯈ꯭ꯔꯦ ꯀꯔꯤ ꯍꯥꯏꯕ ꯑꯩꯒꯤ ꯁꯥꯃꯨ ꯑꯉꯥꯎꯕ ꯀꯅꯥꯅꯁꯨ ꯂꯥꯛꯅ ꯐꯥꯅꯕ ꯉꯝꯗ꯭ꯔꯕ ꯑꯗꯨꯕꯨ ꯄꯣꯛꯄ ꯀꯨꯏꯗ꯭ꯔꯤꯕ ꯅꯋꯥ ꯑꯄꯤꯛꯁꯛ ꯑꯉꯥꯡ ꯑꯃꯅ ꯏꯔꯥꯏ ꯂꯥꯏꯅ ꯍꯦꯛꯇ ꯍꯥꯠꯂꯦ ꯍꯥꯏꯕ ꯃꯗꯨꯒꯤ ꯑꯉꯥꯡ ꯑꯗꯣ ꯏꯆꯝ ꯆꯝꯕꯗꯤ ꯑꯣꯏꯔꯔꯣꯏ ꯀꯅꯥꯒꯤ ꯃꯆꯥ ꯃꯁꯨꯅꯣ ꯍꯥꯏꯕꯗꯣ ꯅꯈꯣꯏꯅ ꯃꯔꯤ ꯃꯈꯣꯡ ꯆꯨꯝꯅ ꯊꯤꯗꯣꯔꯛꯎ ꯐꯒꯅꯤꯗꯣ ꯂꯥꯏꯅꯤꯡꯊꯧ ꯑꯁꯤ ꯍꯥꯏꯗꯨꯅ ꯅꯤꯡꯊꯧꯒꯤ ꯃꯅꯥꯏ ꯃꯁꯦꯜꯁꯤꯡꯅ ꯃꯔꯤ ꯃꯈꯣꯡ ꯆꯨꯝꯅ ꯊꯤꯗꯣꯛꯄꯗꯒꯤ ꯐꯪꯂꯗꯨꯅ ꯅꯤꯡꯊꯧ ꯃꯁꯥꯃꯛ ꯑꯃꯗꯤ ꯃꯍꯥꯛꯀꯤ ꯃꯅꯥꯏ ꯃꯁꯦꯜꯁꯤꯡꯒ ꯂꯣꯏꯅꯅ ꯂꯨꯈ꯭राꯕꯤ ꯑꯗꯨꯒꯤ ꯃꯌꯨꯝꯗ ꯁꯒꯣꯜ ꯇꯣꯡꯗꯨꯅ ꯈꯣꯡꯗꯣꯏꯔꯛꯂꯝꯃꯤ ꯅꯤꯡꯊꯧꯅ ꯌꯨꯝ ꯑꯗꯨꯗ ꯌꯧꯔꯛꯄ ꯃꯇꯝꯗꯗꯤ ꯄꯤꯛꯂꯤꯕ ꯑꯉꯥꯡ ꯄꯣꯛꯄꯁꯨ ꯀꯨꯏꯗ꯭ꯔꯤꯕ ꯑꯗꯨꯅ ꯁꯥꯃꯨ ꯃꯌꯥꯗꯨ ꯃꯔꯦꯡꯕꯥꯟꯗ ꯂꯦꯡꯊꯣꯟꯅꯗꯨꯅ ꯂꯦꯞꯂꯒ ꯂꯩꯔꯝꯕ ꯑꯗꯨ ꯎꯔꯨꯕꯗ
ꯅꯤꯡꯊꯧ ꯑꯃꯗꯤ ꯃꯅꯥꯏ ꯃꯁꯦꯜ ꯄꯨꯝꯅꯃꯛ ꯄꯨꯡꯉꯛ ꯉꯛꯂꯝꯃꯤ꯫ ꯃꯗꯨꯗꯒꯤꯗꯤ ꯅꯤꯡꯊꯧ ꯑꯗꯨꯅ ꯂꯨꯈ꯭ꯔꯥꯕꯤ ꯃꯃꯥꯗ ꯃꯅꯥ ꯃꯊꯨꯝ ꯀꯌꯥꯁꯨ ꯄꯤꯕꯤꯔꯝꯃꯤ꯫ ꯑꯗꯨꯒ ꯑꯉꯥꯡ ꯑꯗꯨꯗꯅ ꯅꯤꯡꯊꯧꯅ ꯑꯀꯟꯕ ꯒꯗꯥꯙꯔ ꯍꯥꯏꯅ ꯃꯃꯤꯡ ꯊꯣꯟꯕꯤꯔꯝꯂꯒ ꯅꯤꯡꯊꯧ ꯑꯗꯨ ꯀꯣꯅꯨꯡꯂꯣꯝꯗ ꯍꯟꯈꯤꯔꯝꯃꯤ꯫ ꯑꯁꯨꯝꯅ ꯃꯇꯝ ꯈꯔ ꯍꯧꯈ꯭ꯔꯕ ꯃꯇꯨꯡ ꯒꯗꯥꯙꯔꯅ ꯆꯥꯎꯔꯛꯂꯕ ꯏꯟꯈꯠꯂꯛꯄ ꯄꯥꯈꯪ ꯃꯆꯥ ꯐꯥꯔꯛꯂꯕ ꯃꯇꯝ ꯑꯗꯨꯗ ꯅꯣꯡꯃ ꯒꯗꯥꯙꯔꯅ ꯃꯃꯥꯗ ꯑꯁꯨꯝꯅ ꯍꯥꯏꯖꯔꯝꯃꯤ, "ꯏꯃꯥ, ꯍꯧꯖꯤꯛꯇꯤ ꯅꯆꯥ ꯆꯥꯎꯕ ꯁꯥꯔꯦ ꯐꯥꯔꯛꯂꯦ꯫ ꯑꯗꯨꯅ ꯅꯆꯥꯅ ꯑꯁꯨꯝ ꯀꯣꯏꯅ ꯂꯩꯕꯥꯛ ꯀꯌꯥ ꯀꯣꯏꯖꯔꯨꯒꯦ." ꯃꯆꯥꯒꯤ ꯋꯥꯗꯨ ꯇꯥꯕꯗ ꯃꯃꯥꯅ ꯃꯄꯥꯅ ꯍꯥꯏꯔꯝꯕ ꯋꯥꯐꯝꯁꯤꯡ ꯑꯗꯨ ꯅꯤꯡꯁꯤꯡꯂꯛꯇꯨꯅ ꯃꯆꯥꯗ ꯌꯦꯡꯗꯨꯅ ꯅꯨꯡꯁꯤꯅ ꯍꯥꯏꯔꯛꯂꯝꯃꯤ, "ꯏꯕꯨꯡꯉꯣ, ꯅꯄꯥꯅ ꯍꯤꯡꯂꯤꯉꯩꯗ ꯅꯪꯒꯤꯗꯃꯛꯇꯅꯤ ꯍꯥꯏꯗꯨꯅ ꯒꯗꯥ ꯑꯃ ꯏꯃꯨꯡꯗ ꯐꯃꯥꯡꯗ ꯐꯨꯝꯗꯨꯅ ꯊꯝꯂꯝꯃꯤ." ꯑꯁꯤ ꯍꯥꯏꯔꯒ ꯒꯗꯥ ꯐꯨꯝꯐꯝ ꯑꯗꯨꯗ ꯆꯠꯂꯒ ꯃꯃꯥꯅ ꯒꯗꯥ ꯈꯨꯠꯄꯥꯏꯐꯝ ꯑꯗꯨꯇꯪ ꯐꯥꯎꯕ ꯂꯩꯕꯥꯛꯇꯨ ꯍꯣꯠꯇꯣꯛꯂꯦ꯫ ꯃꯗꯨꯗꯒꯤꯗꯤ ꯃꯃꯥꯅ ꯇꯥꯛꯄ ꯃꯇꯨꯡ ꯏꯟꯅ ꯒꯗꯥꯙꯔꯅ ꯒꯗꯥ ꯑꯗꯨ ꯈꯨꯠꯄꯥꯏꯐꯝ ꯐꯥꯎꯕ ꯆꯦꯠꯅ ꯄꯥꯏꯔꯒ ꯂꯩꯕꯥꯛ ꯃꯅꯨꯡꯗꯒꯤ ꯈꯪꯐꯨꯛ ꯐꯨꯀꯠꯂꯛꯂꯝꯃꯤ꯫ ꯑꯗꯨꯒ ꯃꯔꯦꯡꯕꯥꯟꯗ ꯊꯣꯡꯒꯠꯇꯨꯅ ꯃꯃꯥꯒꯤ ꯃꯃꯥꯡꯗ ꯆꯞ ꯂꯦꯞꯂꯔꯦ꯫ ꯃꯆꯥꯒꯤ ꯃꯇꯧ ꯑꯗꯨ ꯎꯕꯗ ꯃꯃꯥꯅ ꯍꯔꯥꯎꯅ ꯍꯥꯏꯖꯔꯛꯏ, "ꯏꯃꯥꯒꯤ ꯏꯕꯨꯡꯉꯣ, ꯅꯪꯁꯦ ꯅꯄꯥꯅ ꯄꯣꯛꯄ ꯑꯁꯦꯡꯕꯅꯤ꯫ ꯍꯧꯖꯤꯛꯇꯤ ꯏꯆꯥꯅ ꯂꯝ ꯀꯣꯏꯕ ꯆꯠꯀꯦ ꯍꯥꯏꯕꯗꯨꯁꯨ ꯏꯃꯥꯅ ꯀꯔꯤꯁꯨ ꯑꯊꯤꯡꯕ ꯄꯤꯔꯔꯣই꯫ ꯆꯠꯂꯣ ꯆꯠꯂꯣ, ꯏꯆꯥꯅꯅꯦ ꯑꯁꯣꯏ ꯑꯉꯥꯝ ꯌꯥꯎꯗꯅ ꯂꯝ ꯀꯌꯥ ꯀꯣꯏꯖꯔꯨꯔꯣ." ꯑꯁꯨꯝꯅ ꯃꯃꯥꯅ ꯃꯆꯥꯗ ꯌꯥꯊꯪ ꯄꯤꯔꯝꯃꯤ꯫ ꯃꯃꯥꯒꯤ ꯌꯥꯊꯪ ꯑꯗꯨ ꯀꯣꯛꯊꯛꯇ ꯊꯣꯡꯂꯗꯨꯅ ꯒꯗꯥꯙꯔ ꯑꯀꯟꯕ ꯃꯌꯨꯝꯗꯒꯤ ꯈꯣꯡꯁꯥꯜꯂꯛꯂꯝꯃꯤ꯫ ꯒꯗꯥꯙꯔꯅ ꯑꯁꯨꯝ ꯂꯥꯛꯄꯗ ꯃꯤꯑꯣꯏ ꯃꯇꯧ ꯐꯖꯔꯕ ꯅꯨꯄꯥ ꯑꯃ ꯊꯦꯡꯅꯔꯝꯃꯤ꯫ ꯃꯍꯥꯛꯅ ꯁꯃꯨꯗ꯭ꯔꯕꯨ ꯃꯈꯨꯠꯃꯛꯅ ꯄꯟ ꯊꯤꯡꯂꯒ ꯃꯈꯨꯠ ꯅꯥꯝꯃꯅ ꯏꯁꯤꯠ ꯁꯤꯠꯂꯝꯃꯤ꯫ ꯃꯗꯨꯗꯒꯤꯗꯤ ꯑꯃꯨꯛ ꯃꯈꯨꯠ ꯅꯥꯝꯃꯅ ꯄꯟ ꯊꯤꯡꯂꯒ ꯃꯈꯨꯠ ꯅꯥꯝꯃ ꯑꯗꯨꯅ ꯉꯥ ꯐꯥꯔꯝꯃꯤ꯫ ꯑꯀꯟꯕꯅ ꯑꯀꯟꯕꯕꯨ ꯅꯨꯡꯁꯤ ꯒꯗꯥꯙꯔꯅ ꯀꯧꯔꯛꯂꯝꯃꯤ, "ꯍꯦ ꯃꯔꯨꯞ ꯑꯀꯟꯕ, ꯅꯍꯥꯛꯅ ꯉꯁꯤ ꯇꯧꯔꯝꯂꯤꯕ ꯃꯇꯧꯁꯤ ꯎꯕꯗ ꯑꯩꯗꯤ ꯄꯨꯡꯄꯦꯟ ꯄꯦꯟꯈ꯭ꯔꯦ꯫ ꯑꯩꯈꯣꯏ ꯑꯅꯤ ꯂꯝ ꯀꯣꯏꯕ ꯆꯠꯂꯨꯁꯤ, ꯀꯔꯤ ꯍꯥꯏꯕꯒꯦ?" ꯑꯀꯟꯕ ꯅꯨꯄꯥ ꯑꯗꯨꯅ ꯈꯨꯝꯂꯛꯂꯝꯃꯤ, "ꯃꯔꯨꯞ, ꯑꯩ ꯉꯝꯖꯔꯣꯏ꯫ ꯑꯩꯉꯣꯟꯗꯒꯤ ꯍꯦꯟꯅ ꯀꯟꯈ꯭ꯔꯕ ꯉꯥꯛꯇ ꯄꯤꯛ ꯊꯟꯅ ꯂꯩꯔꯝꯒꯅꯤ꯫ ꯑꯩꯗꯤ ꯉꯝꯖꯔꯣꯏꯕꯨ, ꯀꯤꯖꯩ꯫ ꯑꯗꯨꯕꯨ ꯀꯔꯤꯒꯨꯝꯕ ꯒꯗꯥꯙꯔ ꯍꯥꯏꯕ ꯑꯀꯟꯕ ꯅꯨꯄꯥ ꯑꯗꯨ ꯃꯍꯥꯛ ꯌꯥꯎꯔꯛꯂꯕꯗꯤ ꯃꯔꯨꯞꯅ ꯍꯥꯏꯔꯤꯕ ꯋꯥꯐꯝ ꯑꯗꯣ ꯑꯩꯁꯨ ꯌꯥꯒꯅꯤ." ꯋꯥꯁꯤ ꯇꯥꯕꯗ ꯒꯗꯥꯙꯔꯅ ꯅꯣꯛꯐꯦꯠ ꯇꯧꯔꯒ ꯍꯥꯏꯔꯛꯂꯝꯃꯤ, "ꯑꯩꯅꯤꯅꯦ ꯒꯗꯥꯙꯔ ꯍꯥꯏꯕꯗꯣ꯫ ꯑꯗꯨꯗꯤ ꯅꯍꯥꯛꯄꯨ ꯌꯥꯎꯔꯕꯗꯤ ꯑꯩ ꯀꯅꯥꯁꯨ ꯀꯤꯗ꯭ꯔꯦ." ꯑꯁꯨꯝꯅ ꯅꯨꯄꯥ ꯑꯗꯨꯁꯨ ꯂꯝ ꯀꯣꯏꯔꯨꯁꯤ ꯍꯥꯏꯕꯗꯨꯗ ꯌꯥꯔꯝꯃꯤ꯫ ꯃꯗꯨꯗꯒꯤꯗꯤ ꯃꯈꯣꯏ ꯑꯅꯤ ꯉꯥ ꯈꯔ ꯐꯥꯔꯒ ꯂꯝ ꯀꯣꯏꯕ ꯂꯥꯛꯃꯤꯟꯅꯔꯝꯃꯤ꯫ ꯑꯁꯨꯝ ꯈꯔ ꯆꯠꯂꯒ ꯆꯤꯡ ꯈꯨꯂꯣꯛꯄꯤꯒ ꯎꯅꯔꯝꯃꯤ꯫ ꯃꯍꯥꯛꯅ ꯀꯝꯗꯧꯔꯝꯃꯤ? ꯆꯥꯎꯔ ꯆꯥꯎꯔꯕ ꯆꯤꯡ ꯃꯌꯥꯝ ꯑꯗꯨ ꯍꯨꯟꯗꯨꯅ ꯈꯨꯂꯣꯛꯄꯤ ꯁꯥꯟꯅꯔꯝꯃꯤ꯫ ꯒꯗꯥꯙꯔ ꯑꯀꯟꯕꯅ ꯍꯥꯏꯔꯛꯂꯝꯃꯤ, "ꯑꯃꯁꯨ ꯂꯩꯔꯦꯗꯅ꯫ ꯍꯣ ꯃꯔꯨꯞ, ꯑꯩꯈꯣꯏ ꯂꯝ ꯀꯣꯏꯕ ꯂꯥꯛꯂꯤꯕꯁꯤ ꯃꯔꯨꯞꯁꯨ ꯑꯩꯈꯣꯏꯒ ꯄꯨꯟꯅ ꯈꯣꯡꯕꯨ ꯁꯥꯗꯨꯅ ꯂꯝ ꯀꯌꯥ ꯀꯣꯏꯕ ꯆꯠꯂꯨꯁꯦ." ꯆꯤꯡ ꯈꯣꯂꯣꯛꯄꯤꯅ ꯈꯨꯝꯂꯛꯂꯝꯃꯤ, "ꯃꯔꯨꯞ, ꯑꯩꯉꯣꯟꯗꯒꯤ ꯍꯦꯟꯅ ꯀꯜꯂꯕ ꯀꯌꯥ ꯂꯩꯈ꯭ꯔꯄꯣꯠꯅꯤꯗ꯫ ꯑꯗꯨꯅ ꯑꯩ ꯀꯤꯖꯩ, ꯆꯠꯆꯔꯣꯏ꯫ ꯑꯗꯨꯕꯨ ꯀꯔꯤꯒꯨꯝꯕ ꯒꯗꯥꯙꯔ ꯍꯥꯏꯕ ꯑꯀꯟꯕ ꯅꯨꯄꯥꯗꯣ ꯃꯍꯥꯛꯅ ꯍꯧꯔꯛꯂꯕꯗꯤ ꯑꯩ ꯆꯠꯀꯅꯤ." ꯒꯗꯥꯙꯔꯅ ꯃꯈꯥ ꯇꯥꯔꯛꯂꯝꯃꯤ, "ꯃꯔꯨꯞ, ꯑꯩꯅꯤꯅꯦ ꯒꯗꯥꯙꯔ ꯍꯥꯏꯕꯗꯣ꯫ ꯍꯧꯖꯤꯛꯇꯤ ꯃꯔꯨꯞ ꯆꯠꯄꯗ ꯌꯥꯔꯕ ꯅꯠꯇ꯭ꯔꯥ?" "ꯃꯔꯨꯞꯄꯨ ꯒꯗꯥꯙꯔ? ꯍꯣꯏ, ꯑꯩ ꯌꯥꯔꯦ, ꯆꯠꯂꯁꯤ." ꯑꯁꯨꯝꯅ ꯃꯈꯣꯏꯒꯤ ꯈꯣꯡꯆꯠ ꯑꯗꯨ ꯑꯃꯨꯛ ꯃꯈꯥ ꯇꯥꯅ ꯃꯈꯣꯏ ꯑꯍꯨꯝ ꯄꯨꯟꯅ ꯂꯥꯛꯃꯤꯟꯅꯔꯝꯃꯤ꯫ ꯑꯁꯨꯝ ꯈꯔ ꯆꯠꯂꯒ ꯁꯟ ꯐꯨꯔꯤꯠ ꯈꯥꯎꯒ ꯑꯃꯨꯛ ꯊꯦꯡꯅꯔꯝꯃꯤ꯫ ꯃꯍꯥꯛꯅ ꯀꯝꯗꯧꯔꯝꯒꯦ ꯍꯥꯏꯕꯕꯨ ꯃꯍꯥꯛꯅ ꯁꯦꯜꯂꯤꯕ ꯁꯟ ꯈꯔ ꯐꯨꯔꯤꯠ ꯈꯥꯎꯗ ꯍꯥꯞꯇꯨꯅ ꯄꯨꯔꯛꯂꯒ ꯆꯤꯡꯒꯣꯟ ꯑꯃꯒꯤ ꯃꯣꯡꯁꯣꯡ ꯑꯃꯗ ꯊꯥꯗꯣꯛꯇꯨꯅ ꯁꯖꯤꯛ ꯄꯤꯖꯔꯝꯃꯤ꯫ ꯃꯍꯥꯛꯀꯤ ꯃꯇꯧ ꯑꯗꯨ ꯎꯕꯗ ꯒꯗꯥꯙꯔꯗꯤ ꯄꯨꯡꯉꯛ ꯉꯛꯈ꯭ꯔꯦ꯫ ꯒꯗꯥꯙꯔꯅ ꯈꯟꯖꯔꯝꯃꯤ, ꯃꯁꯤꯒꯤ ꯅꯨꯄꯥꯁꯤꯒ ꯀꯟꯕꯗ ꯆꯞ ꯃꯥꯟꯅꯕ ꯑꯃꯃꯨꯛ ꯂꯩꯔꯝꯂꯔꯣꯏ꯫ "ꯍꯣ ꯃꯔꯨꯞ, ꯅꯍꯥꯛꯀꯤ ꯅꯇꯧꯁꯤ
ꯑꯉꯛꯄꯅꯤ ꯅꯍꯥꯛ ꯑꯀꯟꯕ ꯃꯤꯑꯣꯏ ꯑꯃꯅꯤ ꯑꯩꯈꯣꯏꯁꯦ ꯂꯝ ꯀꯌꯥ ꯀꯌꯥ ꯀꯣꯏꯔꯨꯁꯤ ꯍꯥꯏꯗꯨꯅ ꯍꯧꯅꯔꯒ ꯂꯥꯛꯄꯅꯤ ꯑꯗꯨꯅ ꯃꯔꯨꯞ ꯅꯍꯥꯛꯁꯨ ꯑꯩꯈꯣꯏꯒ ꯄꯨꯟꯅ ꯂꯝ ꯀꯣꯏꯕ ꯆꯠꯃꯤꯟꯅꯔꯨꯁꯤ ꯁꯟ ꯁꯦꯟꯕ ꯅꯨꯄꯥ ꯑꯗꯨꯅ ꯍꯥꯏꯔꯛꯂꯝꯃꯤ ꯃꯔꯨꯞꯀꯤ ꯋꯥꯐꯝꯗꯨ ꯑꯩ ꯈꯔ ꯐꯔꯛ ꯇꯥꯒꯅꯤꯗ ꯅꯈꯣꯏ ꯑꯣꯏꯅ ꯆꯠꯂꯨꯔꯣ ꯑꯩꯒꯤ ꯁꯟꯁꯤꯡ ꯑꯁꯦ ꯅꯤꯡꯉꯥꯏ ꯌꯥꯝꯅ ꯀꯜꯂꯤ ꯑꯩꯅ ꯆꯠꯊꯣꯛꯂꯕꯗꯤ ꯃꯈꯣꯏ ꯃꯕꯨꯛ ꯊꯟꯅ ꯁꯖꯤꯛ ꯑꯅꯧ ꯑꯅꯧꯕꯁꯨ ꯆꯥꯕ ꯐꯪꯂꯔꯣꯏ ꯑꯁꯤ ꯍꯥꯏꯗꯨꯅ ꯑꯍꯥꯟꯕꯗꯗꯤ ꯃꯍꯥꯛ ꯌꯥꯔꯝꯗꯦ ꯑꯗꯨꯕꯨ ꯒꯗꯥꯗꯔ ꯍꯥꯏꯕ ꯑꯀꯟꯕ ꯅꯨꯄꯥꯗꯨ ꯌꯥꯎꯔꯤ ꯍꯥꯏꯕ ꯇꯥꯕ ꯑꯗꯨꯗꯗꯤ ꯃꯍꯥꯛꯁꯨ ꯍꯔꯥꯎ ꯍꯔꯥꯎꯅ ꯂꯝ ꯀꯣꯏꯕ ꯆꯠꯄꯗꯨꯗ ꯃꯌꯥꯔꯝꯃꯤ ꯃꯗꯨꯗꯒꯤꯗꯤ ꯁꯟ ꯐꯨꯔꯤꯠ ꯈꯥꯎꯒꯤ ꯃꯌꯨꯝꯗ ꯑꯀꯟꯕ ꯃꯈꯣꯏꯁꯤꯡ ꯑꯗꯨ ꯄꯨꯟꯅ ꯆꯥꯛ ꯆꯥꯃꯤꯟꯅꯈꯤꯁꯤ ꯍꯥꯏꯗꯨꯅ ꯂꯥꯛꯂꯝꯃꯤ ꯁꯟ ꯐꯨꯔꯤꯠ ꯈꯥꯎꯒꯤ ꯃꯃꯥꯗꯤ ꯄꯤꯁꯛ ꯄꯤꯛꯏ ꯋꯥꯡꯕꯗꯤ ꯃꯈꯣꯏꯒꯤ ꯃꯈ꯭ꯋꯥꯡꯃꯨꯛꯇꯪ ꯋꯥꯡꯏ ꯑꯁꯨꯝꯅ ꯃꯈꯣꯏ ꯉꯥ ꯊꯣꯡꯗꯨꯅ ꯆꯥꯛ ꯆꯥꯕ ꯂꯣꯏꯔꯦ ꯃꯗꯨꯗꯒꯤꯗꯤ ꯁꯟ ꯐꯨꯔꯤꯠ ꯈꯥꯎꯒꯤ ꯃꯃꯥꯅ ꯃꯈꯣꯏꯒꯤ ꯑꯀꯟꯕꯁꯤꯡ ꯑꯗꯨ ꯌꯦꯡꯂꯒ ꯍꯥꯏꯔꯛꯂꯝꯃꯤ ꯏꯆꯥꯁꯤꯡꯅ ꯅꯃꯥ ꯑꯩꯕꯨ ꯊꯦꯡꯗꯨꯅ ꯈꯣꯡꯐꯝ ꯑꯃꯇꯪ ꯂꯦꯡꯍꯟꯕ ꯉꯝꯂꯕꯗꯤ ꯅꯈꯣꯏꯅꯅꯦ ꯂꯝ ꯀꯣꯏꯕ ꯆꯠꯀꯅꯤ ꯍꯥꯏꯔꯤꯕꯗꯨ ꯏꯃꯥꯁꯨ ꯌꯥꯒꯦ ꯀꯔꯤꯒꯨꯝꯕ ꯈꯣꯡꯐꯝ ꯃꯆꯤ ꯑꯃ ꯐꯥꯎꯕ ꯂꯦꯡꯍꯟꯕ ꯉꯝꯗ꯭ꯔꯕꯗꯤ ꯂꯝ ꯀꯣꯏꯕ ꯑꯗꯨ ꯆꯠꯂꯨꯒꯅꯨ ꯑꯁꯨꯝꯅ ꯑꯀꯟꯕ ꯃꯌꯥꯝꯁꯤꯡ ꯑꯗꯨ ꯃꯊꯪ ꯃꯊꯪ ꯂꯥꯏꯕꯛ ꯆꯥꯡ ꯌꯦꯡꯂꯝꯃꯤ ꯃꯗꯨꯗ ꯃꯁꯥꯁꯤꯡ ꯑꯗꯨ ꯆꯣꯛꯊꯃꯟꯈꯤꯕꯅ ꯂꯩꯃꯥꯏꯗ ꯋꯥꯟꯊꯕ ꯅꯠꯇꯅ ꯅꯨꯄꯤ ꯑꯗꯨ ꯈꯣꯡꯐꯝ ꯃꯆꯤ ꯑꯃ ꯐꯥꯎꯕ ꯂꯦꯡꯍꯟꯕ ꯉꯝꯂꯝꯗꯦ ꯑꯔꯣꯏꯕꯗ ꯒꯗꯥꯗꯔ ꯑꯀꯟꯕ ꯅꯨꯄꯥꯗꯨ ꯊꯣꯔꯛꯂꯦ ꯒꯗꯥꯗꯔꯅ ꯃꯃꯤꯠ ꯆꯦꯖꯦꯠ ꯎꯏꯁꯜꯂꯒ ꯑꯀꯟꯕ ꯁꯥꯐꯨꯒ ꯂꯣꯏꯅꯅ ꯅꯨꯄꯤ ꯑꯗꯨꯗ ꯊꯦꯡꯕ ꯃꯇꯝꯗ ꯅꯨꯄꯤ ꯑꯗꯨ ꯈꯥꯡꯕ ꯉꯝꯗ꯭ꯔꯗꯨꯅ ꯈꯣꯡꯐꯝ ꯑꯃ ꯑꯅꯤ ꯁꯠ ꯍꯟꯗꯣꯛꯂꯝꯃꯤ ꯃꯗꯨꯗꯒꯤꯗꯤ ꯅꯨꯄꯤ ꯑꯗꯨꯅ ꯒꯗꯥꯗꯔꯕꯨ ꯍꯟꯅ ꯍꯟꯅ ꯊꯥꯒꯠꯄ ꯐꯣꯡꯗꯣꯛꯂꯝꯃꯤ ꯃꯆꯥꯗꯨ ꯒꯗꯥꯗꯔ ꯁꯤꯟꯅꯔꯒ ꯃꯌꯨꯝꯗ ꯂꯩꯍꯧꯔꯝꯃꯤ ꯑꯁꯨꯝꯅ ꯑꯀꯟꯕ ꯃꯈꯣꯏ ꯃꯔꯤꯗꯨ ꯍꯔꯥꯎ ꯍꯔꯥꯎꯅ ꯂꯝ ꯀꯌా ꯀꯣꯏꯕ ꯂꯥꯛꯂꯝꯃꯤ ꯃꯈꯣꯏ ꯃꯔꯤꯅ ꯑꯁꯨꯝ ꯈꯔ ꯆꯠꯂꯛꯂꯒ ꯃꯈꯣꯏ ꯃꯔꯤ ꯈꯨꯟ ꯑꯃꯗ ꯊꯨꯡꯂꯝꯃꯤ ꯃꯐꯝ ꯑꯗꯨ ꯃꯤ ꯑꯃꯠꯇ ꯂꯩꯕꯒꯤ ꯁꯃꯤꯟ ꯐꯪꯂꯝꯗꯦ ꯈꯔ ꯂꯥꯞꯇꯛꯅ ꯏꯅ ꯀꯨꯞꯄ ꯌꯨꯝ ꯑꯃ ꯎꯔꯛꯂꯝꯃꯤ ꯏꯇꯥꯎꯁꯤꯡ ꯇꯨ ꯑꯥꯗ ꯏꯅ ꯀꯨꯞꯄ ꯌꯨꯝ ꯑꯃꯗꯤ ꯂꯩꯔꯦꯁꯦ ꯑꯗꯨꯗꯤ ꯍꯧꯖꯤꯛ ꯑꯩꯈꯣꯏꯅ ꯆꯥꯛ ꯏꯁꯤꯡ ꯊꯣꯡꯅꯅꯕ ꯏꯇꯥꯎ ꯅꯍꯥꯛ ꯃꯩ ꯑꯃꯨꯛꯇ ꯂꯧꯔꯛꯎ ꯑꯁꯤ ꯍꯥꯏꯗꯨꯅ ꯁꯃꯨꯗ꯭ꯔ ꯏꯁꯤꯠꯄ ꯑꯀꯟꯕ ꯅꯨꯄꯥ ꯑꯗꯨ ꯌꯨꯝ ꯑꯗꯨꯗ ꯃꯩ ꯂꯧꯔꯨꯅꯕꯒꯤꯗꯃꯛꯇ ꯒꯗꯥꯗꯔꯅ ꯊꯥꯔꯝꯃꯤ ꯌꯨꯝ ꯑꯗꯨꯗ ꯌꯧꯔꯕꯗ ꯏꯁꯤꯠꯄꯅ ꯁꯨꯃꯥꯡꯗ ꯂꯦꯞꯇꯨꯅ ꯀꯧꯔꯝꯃꯤ ꯌꯨꯝ ꯑꯁꯤꯕꯨ ꯀꯅꯥ ꯀꯅꯥ ꯂꯩꯕꯒꯦ ꯌꯨꯝ ꯑꯁꯤꯕꯨ ꯀꯅꯥ ꯀꯅꯥ ꯂꯩꯕꯒꯦ ꯑꯩ ꯃꯩ ꯈꯤꯇ ꯂꯧꯖꯒꯦꯕ ꯌꯨꯝ ꯑꯗꯨꯒꯤ ꯃꯅꯨꯡꯗꯒꯤ ꯍꯅꯨꯕꯤ ꯑꯃꯅ ꯂꯥꯎꯔꯛꯂꯝꯃꯤ ꯍꯣꯏ ꯌꯨꯝꯒꯤ ꯁꯥꯏꯖꯤꯟꯗꯒꯤ ꯆꯔꯨ ꯏ ꯈꯔ ꯁꯠꯂꯒ ꯐꯨꯡꯒꯥꯗꯒꯤ ꯃꯩ ꯂꯧꯔꯨ ꯂꯥꯎ ꯑꯁꯤ ꯍꯥꯏꯔꯛꯄꯗꯒꯤ ꯏꯁꯤꯠꯄ ꯅꯨꯄꯥ ꯑꯗꯨꯅ ꯁꯥꯏꯖꯤꯟꯗꯒꯤ ꯆꯔꯨ ꯏ ꯈꯔ ꯁꯠꯂꯒ ꯃꯩ ꯂꯧꯔꯨꯒꯦ ꯍꯥꯏꯗꯨꯅ ꯏꯃꯨꯡꯂꯣꯝꯗ ꯆꯪꯂꯛꯂꯝꯃꯤ ꯏꯃꯨꯡ ꯑꯗꯨꯗꯤ ꯌꯥꯝꯅ ꯁꯥꯊꯤꯅ ꯃꯝꯂꯝꯃꯤ ꯏꯁ ꯀꯔꯤꯅꯣ ꯏꯃꯨꯡꯁꯤꯕꯣ ꯄꯨꯡꯃꯝ ꯃꯝꯃꯤꯁꯤꯕꯣ ꯀꯗꯥꯏꯗꯕꯨ ꯐꯨꯡꯒꯥ ꯂꯩꯔꯤꯕꯖꯥꯠꯅꯣ ꯃꯁꯛ ꯃꯁꯥ ꯎꯗꯕꯤ ꯍꯅꯨꯕꯤ ꯑꯃꯒꯤ ꯈꯣꯟꯖꯦꯜꯗ ꯐꯨꯡꯒꯥ ꯂꯩꯔꯤꯕ ꯃꯐꯝ ꯑꯗꯨ ꯇꯥꯛꯂꯛꯂꯝꯃꯤ ꯃꯗꯨꯗꯒꯤ ꯏꯁꯤꯠꯄ ꯅꯨꯄꯥ ꯑꯗꯨ ꯐꯨꯡꯒꯥ ꯑꯗꯣꯝꯗ ꯂꯥꯛꯏ ꯏꯁꯤꯠꯄꯅ ꯐꯨꯡꯒꯥꯗꯒꯤ ꯃꯩ ꯂꯧꯅꯅꯕꯒꯤꯗꯃꯛ ꯃꯩ ꯀꯥꯝꯗꯨꯅ ꯂꯩꯔꯤꯉꯩ ꯃꯇꯝ ꯑꯗꯨꯗ ꯇꯨꯡꯂꯣꯝꯗꯒꯤ ꯏꯈꯪ ꯈꯪꯍꯧꯗꯅ ꯆꯥꯎꯈ꯭ꯔꯕ ꯈꯨꯠ ꯑꯃꯅ ꯏꯁꯤꯠꯄ ꯅꯨꯄꯥ ꯑꯗꯨꯒꯤ ꯂꯨꯁꯝꯗ ꯒꯤꯠ ꯅꯝꯂꯛꯇꯨꯅ ꯐꯨꯡꯒꯥ ꯑꯗꯨꯒꯤ ꯃꯅꯥꯛꯇ ꯂꯩꯔꯝꯕ ꯆꯥꯎꯈ꯭ꯔꯕ ꯀꯣꯝ ꯑꯃꯒꯤ ꯃꯅꯨꯡꯗ ꯊꯥꯗꯔꯝꯃꯤ ꯃꯗꯨꯗꯒꯤ ꯏꯁꯤꯠꯄ ꯅꯨꯄꯥ ꯑꯗꯨ ꯀꯣꯝ ꯑꯗꯨꯗꯒꯤ ꯀꯥꯈꯠꯂꯛꯄ ꯉꯝꯗꯅ ꯀꯣꯝ ꯃꯅꯨꯡ ꯑꯗꯨꯗ ꯑꯗꯨꯃꯛ ꯂꯩꯕ ꯇꯥꯔꯝꯃꯤ ꯑꯁꯣꯝꯗꯅ ꯒꯗꯥꯗꯔꯅ ꯀꯔꯤꯅꯣꯅꯦ ꯏꯇꯥꯎꯗꯨꯕꯨ ꯃꯩ ꯂꯧꯕ ꯆꯠꯈꯤꯕꯗꯨꯕꯨ ꯍꯧꯖꯤꯛ ꯐꯥꯎꯕ ꯂꯥꯛꯇ꯭ꯔꯤꯕꯁꯤꯕꯨ ꯀꯔꯤ ꯇꯧꯔꯕꯖꯥꯠꯅꯣ ꯃꯔꯨꯞ ꯆꯤꯡ ꯈꯨꯂꯣꯛꯄꯤ ꯅꯍꯥꯛ ꯑꯃꯨꯛꯇ ꯆꯠꯇꯨꯅ ꯃꯩ ꯂꯧꯔꯛꯎ ꯑꯁꯤ ꯍꯥꯏꯗꯨꯅ ꯆꯤꯡ ꯈꯣꯂꯣꯛꯄꯤ ꯑꯗꯨ ꯑꯃꯨꯛ ꯊꯥꯔꯝꯃꯤ ꯑꯗꯨꯕꯨ ꯃꯍꯥꯛꯁꯨ ꯏꯁꯤꯠꯄ ꯅꯨꯄꯥ ꯑꯗꯨꯒꯨꯝꯅ ꯍꯤꯡꯆꯥꯕꯤ ꯑꯗꯨꯅ ꯐꯥꯖꯤꯟꯗꯨꯅ ꯊꯝꯂꯝꯃꯤ ꯃꯗꯨꯗꯒꯤꯗꯤ ꯃꯊꯪ ꯃꯊꯪ ꯊꯥꯕꯗꯁꯨ ꯀꯅꯥ ꯑꯃꯠꯇ ꯍꯜꯂꯛꯇ꯭ꯔꯦ ꯀꯣꯝ ꯑꯗꯨꯗꯒꯤ ꯀꯥꯈꯠꯄ ꯉꯝꯗꯅ ꯀꯣꯝ ꯃꯅꯨꯡ ꯑꯗꯨꯗ ꯂꯩꯔꯝꯃꯤ ꯀꯅꯥ ꯑꯃꯠꯇ
ꯃꯍꯥꯛꯀꯤ ꯃꯔꯨꯞꯁꯤꯡ ꯑꯗꯨ ꯑꯋꯥꯕ ꯈꯨꯗꯣꯡꯊꯤꯕ ꯈꯔ ꯊꯣꯛꯂꯦ ꯍꯥꯏꯕꯁꯤ ꯒꯗꯥꯗꯔꯅ ꯌꯥꯝꯅ ꯆꯦꯛꯁꯤꯟꯅ ꯂꯥꯛꯏ꯫ ꯍꯥꯟꯅ ꯑꯇꯩ ꯃꯌꯥꯝꯁꯤꯡ ꯑꯗꯨꯅ ꯇꯧꯈꯤꯕ ꯑꯗꯨꯒꯨꯝꯅ ꯒꯗꯥꯗꯔꯁꯨ ꯁꯥꯏꯖꯤꯟꯗꯒꯤ ꯏ ꯈꯨꯗꯥꯞ ꯑꯃ ꯁꯠꯊꯔꯒ ꯏꯃꯨꯡꯂꯣꯝꯗ ꯃꯩ ꯆꯝꯕ ꯆꯪꯂꯛꯂꯝꯃꯤ꯫ ꯒꯗꯥꯗꯔꯅ ꯏꯒꯤ ꯁꯥꯏꯖꯤꯟ ꯑꯗꯨꯗ ꯏ ꯁꯠꯊꯕ ꯃꯇꯝꯗ ꯃꯥꯡꯒꯣꯜꯒꯤ ꯈꯥ ꯉꯥꯄꯨ ꯑꯗꯨ ꯇꯦꯛꯇꯨꯅ ꯃꯥꯡꯒꯣꯜ ꯁꯔꯨꯛ ꯑꯗꯨ ꯀꯤꯟꯊꯍꯧꯔꯦ꯫ ꯃꯇꯧ ꯑꯗꯨꯗ ꯌꯨꯝ ꯃꯅꯨꯡꯗ ꯂꯩꯔꯤꯕ ꯍꯤꯡꯆꯥꯕꯤ ꯑꯗꯨꯅ ꯈꯜꯂꯝꯃꯤ, ꯏꯁ, ꯃꯁꯤꯒꯤ ꯅꯨꯄꯥꯁꯤꯗꯤ ꯑꯇꯩꯁꯤꯡ ꯑꯁꯤꯒ ꯏꯃꯥꯟ ꯃꯥꯟꯅꯗꯦꯗ꯫ ꯃꯍꯥꯛꯁꯤ ꯌꯥꯝꯅ ꯀꯟꯕ ꯃꯤꯑꯣꯏ ꯑꯃ ꯑꯣꯏꯕ ꯇꯥꯏꯁꯦ꯫ ꯑꯩ ꯏꯁꯥꯁꯤ ꯀꯤꯕꯅ ꯌꯥꯗ꯭ꯔꯦ꯫ ꯑꯁꯤ ꯈꯟꯅ ꯑꯀꯤꯕ ꯄꯣꯛꯂꯛꯂꯝꯃꯤ꯫ ꯒꯗꯥꯗꯔꯅ ꯌꯨꯝ ꯃꯅꯨꯡꯗ ꯆꯪꯂꯛꯂꯒ ꯑꯁꯨꯝꯅ ꯍꯪꯂꯛꯂꯝꯃꯤ, ꯃꯐꯝꯁꯤꯗ ꯑꯩꯒꯤ ꯃꯤꯁꯤꯡꯒ ꯃꯩ ꯂꯧꯕ ꯆꯪꯂꯛꯂꯝꯕ꯭ꯔꯥ? ꯍꯤꯡꯆꯥꯕꯤ ꯑꯗꯨꯅ ꯑꯃꯝꯕ ꯃꯔꯛ ꯑꯗꯨꯗꯒꯤ ꯈꯨꯝꯂꯛꯂꯝꯃꯤ, ꯅꯨꯄꯥ ꯃꯆꯥ, ꯃꯐꯝ ꯑꯁꯤꯗꯗꯤ ꯀꯅꯥ ꯑꯃꯠꯇ ꯂꯥꯛꯂꯝꯗꯦꯅ꯫ ꯑꯇꯣꯞꯄ ꯃꯐꯝꯗꯒ ꯆꯠꯂꯝꯒꯅꯤ꯫ ꯑꯩꯒꯤ ꯑꯁꯤꯗꯗꯤ ꯀꯅꯥꯒꯨꯝꯕ ꯑꯃꯠꯇ ꯆꯪꯂꯛꯇꯦꯗ꯫ ꯃꯇꯝ ꯑꯗꯨꯗ ꯒꯗꯥꯗꯔꯗꯤ ꯌꯥꯝꯅ ꯆꯤꯡꯅꯔꯝꯃꯤ꯫ ꯀꯔꯤꯒꯨꯝꯕ ꯈꯔ ꯊꯣꯛꯂꯦ ꯍꯥꯏꯕꯁꯤ ꯃꯍꯥꯛꯅ ꯊꯥꯖꯔꯦ꯫ ꯑꯁꯨꯝꯅ ꯃꯁꯛ ꯃꯁꯥ ꯎꯗꯕꯤ ꯍꯅꯨꯕꯤ ꯑꯗꯨꯅ ꯇꯥꯛꯄꯒꯤ ꯃꯇꯨꯡ ꯏꯟꯅ ꯑꯃꯝꯕ ꯃꯔꯛ ꯑꯗꯨꯗ ꯒꯗꯥꯗꯔꯅ ꯃꯥꯗꯨꯅ ꯐꯨꯡꯒꯥ ꯊꯤꯔꯛꯄꯗ ꯊꯦꯡꯅꯔꯦ꯫ ꯐꯨꯡꯒꯥ ꯑꯗꯨꯗ ꯅꯠꯇꯅ ꯑꯁꯨꯝ ꯃꯥꯗꯨꯅ ꯌꯦꯡꯕ ꯃꯇꯝꯗ ꯆꯥꯎꯔꯕ ꯀꯣꯝ ꯑꯃꯁꯨ ꯊꯦꯡꯅꯔꯝꯃꯤ꯫ ꯀꯔꯤꯅꯣ ꯃꯁꯤꯗꯤ? ꯍꯩꯁ, ꯁꯤꯗꯤ ꯃꯇꯥꯝꯅꯤꯅꯦ꯫ ꯌꯨꯝꯕꯤꯒꯤ ꯃꯈꯣꯡ ꯑꯃ ꯍꯦꯛꯇ ꯁꯠꯂꯒꯦ꯫ ꯃꯗꯨꯗꯒꯤꯗꯤ ꯃꯍꯥꯛꯅ ꯌꯨꯝꯕꯤꯒꯤ ꯃꯈꯣꯡ ꯑꯃ ꯁꯠꯄ ꯃꯇꯝ ꯑꯗꯨꯗꯗꯤ ꯌꯨꯝ ꯑꯗු ꯐꯦꯔꯦ ꯐꯦꯔꯦ ꯍꯥꯏꯔꯛꯂꯝꯃꯤ꯫ ꯃꯗꯨꯗꯒꯤ ꯀꯅꯥ ꯀꯅꯥ ꯂꯩꯕꯒꯦ ꯍꯥꯏꯗꯨꯅ ꯀꯣꯏꯊꯤ ꯊꯤꯔꯛꯄꯗ ꯍꯤꯡꯆꯥꯕꯤ ꯑꯃꯅ ꯃꯥꯒꯤ ꯃꯈ꯭ꯋꯥꯡꯗ ꯇꯥꯞ ꯀꯣꯟꯁꯤꯜꯂꯛꯂꯝꯃꯤ꯫ ꯒꯗꯥꯗꯔꯒꯤ ꯃꯈ꯭ꯋꯥꯡꯗ ꯀꯣꯜꯂꯛꯂꯤꯕꯤ ꯍꯤꯡꯆꯥꯕꯤ ꯑꯗꯨ ꯁꯠ ꯂꯩꯁꯤꯟꯗꯨꯅ ꯀꯣꯜꯂꯨꯔꯦ꯫ ꯃꯈꯣꯏ ꯑꯅꯤ ꯑꯃꯅ ꯑꯃꯕꯨ ꯆꯦꯠꯅ ꯀꯣꯜꯂꯒ ꯅꯝꯅꯔꯝꯃꯤ꯫ ꯅꯪꯗ ꯍꯥꯠꯂꯒꯦ, ꯅꯪꯗ ꯍꯥꯠꯂꯒꯦ, ꯑꯩ ꯈ꯭ꯋꯥꯡꯗꯒ ꯀꯣꯟꯕ ꯁꯥꯖꯔꯤ, ꯅꯪꯗ ꯍꯥꯠꯂꯒꯦ꯫ ꯃꯗꯨꯗꯒꯤꯗꯤ ꯂꯧꯁꯤꯡ ꯁꯤꯡꯕ ꯒꯗꯥꯗꯔꯅ ꯍꯤꯡꯆꯥꯕꯤ ꯑꯗꯨꯒꯤ ꯃꯊꯛ ꯊꯪꯗꯨꯅ ꯉꯁꯥꯏ ꯃꯍꯥꯛꯅ ꯁꯠꯈꯤꯕ ꯌꯨꯝꯕꯤ ꯑꯗꯨ ꯇꯥꯞ ꯄꯥꯏꯈꯠꯇꯨꯅ, ꯍꯦꯔꯥ ꯍꯤꯡꯆꯥꯕꯤ, ꯅꯪꯒꯤ ꯅꯀꯣꯛ ꯑꯁꯦ ꯊꯨꯒꯥꯏꯗꯨꯅ ꯍꯦꯛꯇ ꯍꯥꯠꯂꯒꯦ꯫ ꯀꯔꯤ ꯅꯇꯤꯛ ꯂꯩꯗꯅ ꯅꯪꯅ ꯑꯩꯕꯨ ꯍꯥꯠꯀꯗꯧꯔꯤꯕ? ꯍꯧꯖꯤꯛꯇꯤ ꯅꯪꯗ ꯅꯠꯇꯅ ꯅꯪꯒꯤ ꯈꯣꯡꯕꯨꯔꯣꯏꯁꯤꯡ, ꯅꯈꯣꯏ ꯃꯔꯤ ꯑꯩꯒꯤ ꯆꯤꯟꯖꯥꯛ ꯑꯣꯏꯔꯒꯗꯕ꯫ ꯅꯣꯛꯎ, ꯅꯅꯤꯡ ꯇꯝꯅ ꯅꯣꯛꯆꯧ꯫ ꯑꯔꯣꯏꯕ ꯑꯣꯏꯅ ꯅꯪ ꯄꯦꯟꯅ ꯑꯃꯨꯛꯇꯪ ꯅꯣꯛꯆꯍꯧꯔꯣꯀꯣ꯫ ꯑꯁꯨꯝꯅ ꯒꯗꯥꯗꯔꯅ ꯌꯨꯝꯕꯤ ꯃꯈꯣꯡ ꯑꯗꯨ ꯄꯥꯏꯈꯠꯇꯨꯅ ꯍꯤꯡꯆꯥꯕꯤ ꯑꯗꯨꯒꯤ ꯃꯀꯣꯛꯇ ꯂꯩꯖꯕ ꯄꯥꯡꯒꯜ ꯊꯧꯅꯥ ꯄꯨꯊꯣꯛꯇꯨꯅ ꯍꯟꯖꯤꯟ ꯍꯟꯖꯤꯟ ꯊꯥꯖꯤꯟꯗꯨꯅ ꯍꯤꯡꯆꯥꯕꯤ ꯑꯗꯨꯒꯤ ꯌꯥꯏꯕꯤ ꯊꯋꯥꯏ ꯂꯧꯔꯝꯃꯤ꯫ ꯈꯪꯕ꯭ꯔꯗꯣ? ꯃꯗꯨꯗꯒꯤꯗꯤ ꯍꯤꯡꯆꯥꯕꯤ ꯑꯗꯨ ꯈꯨꯗꯛꯇ ꯊꯋꯥꯏ ꯃꯥꯡꯂꯝꯃꯤ꯫ ꯑꯁꯨꯝꯅ ꯍꯤꯡꯆꯥꯕꯤꯗꯨ ꯁꯤꯔꯦ ꯍꯥꯏꯕ ꯈꯪꯕꯗꯒꯤꯗꯤ ꯉꯁꯥꯏ ꯀꯣꯝ ꯃꯅꯨꯡꯗ ꯇꯨꯃꯤꯟꯅ ꯂꯩꯔꯝꯕ ꯃꯈꯣꯏ ꯑꯍꯨꯝ ꯑꯗꯨ ꯒꯗꯥꯗꯔꯕꯨ ꯀꯧꯔꯛꯂꯝꯃꯤ꯫ ꯍꯣ ꯏꯇꯥꯎ, ꯑꯩꯈꯣꯏ ꯀꯣꯝ ꯃꯅꯨꯡ ꯑꯁꯤꯗ ꯀꯥꯈꯠꯄ ꯉꯝꯗꯅ ꯂꯩꯔꯦ꯫ ꯃꯗꯨꯗꯒꯤꯗꯤ ꯃꯍꯥꯛꯀꯤ ꯃꯔꯨꯞꯁꯤꯡꯅ ꯀꯧꯕꯗꯨ ꯒꯗꯥꯗꯔꯅ ꯇꯥꯔꯗꯨꯅ ꯀꯣꯝ ꯑꯗꯨꯗ ꯌꯨꯝꯕꯤ ꯑꯗꯨ ꯊꯥꯗꯔꯝꯃꯤ꯫ ꯌꯨꯝꯕꯤ ꯑꯗꯨꯒꯤ ꯃꯆꯤꯟꯗ ꯃꯈꯣꯏ ꯑꯍꯨꯝ ꯑꯗꯨ ꯆꯦꯠꯅ ꯄꯥꯏꯍꯟꯗꯨꯅ ꯒꯗꯥꯗꯔꯅ ꯆꯤꯡꯈꯠꯂꯛꯂꯝꯃꯤ꯫ ꯑꯁꯨꯝꯅ ꯃꯈꯣꯏ ꯃꯔꯤ ꯈꯨꯗꯣꯡꯊꯤꯕ ꯑꯗꯨꯗꯒꯤ ꯅꯥꯟꯊꯣꯛꯂꯗꯨꯅ ꯍꯔꯥꯎ ꯇꯌꯥꯝꯅ ꯉꯥꯏꯍꯥꯛ ꯑꯁꯨꯝ ꯋꯥꯔꯤ ꯋꯥꯇꯥꯏ ꯁꯥꯟꯅꯔꯦ꯫ ꯃꯗꯨꯗꯒꯤꯗꯤ ꯌꯨꯝ ꯑꯗꯨꯗꯒꯤ ꯃꯩꯁꯨ ꯂꯧꯔꯗꯨꯅ ꯃꯈꯣꯏ ꯃꯔꯤ ꯆꯥꯛ ꯊꯣꯡꯗꯨꯅ ꯍꯔꯥꯎ ꯅꯨꯡꯉꯥꯏꯅ ꯆꯥꯛ ꯆꯥꯃꯤꯟꯅꯔꯝꯃꯤ꯫ ꯑꯁꯨꯝꯅ ꯃꯈꯣꯏ ꯆꯥꯛ ꯇꯣꯛꯂꯕ ꯃꯇꯨꯡꯗ ꯂꯝ ꯀꯌꯥ ꯃꯊꯪ ꯃꯊꯪ ꯑꯁꯨꯝ ꯀꯣꯏꯔꯨꯔꯗꯨꯅ ꯃꯈꯣꯏ ꯃꯔꯤ ꯑꯗꯨ ꯃꯥꯒꯤ ꯃꯌꯨꯝꯗ ꯍꯟꯅꯔꯛꯂꯝꯃꯤ꯫ ꯀꯟꯕ ꯍꯥꯏꯕꯁꯤ ꯂꯧꯁꯤꯡ ꯆꯪꯏ꯫ ꯃꯗꯨ ꯅꯠꯇ꯭ꯔꯕꯗꯤ ꯃꯤꯅ ꯏꯔꯥꯏ ꯂꯥꯏꯅ ꯃꯥꯏꯊꯤꯕ ꯄꯤꯔꯛꯄ ꯌꯥꯏ꯫